ꯏꯁꯤꯡ ꯏꯆꯥꯎ ꯃꯇꯨꯡꯗ ꯁꯒꯣꯜꯁꯤꯡ ꯄꯣꯅꯤ ꯕ꯭ꯔꯤꯗꯤꯡ ꯐꯥꯔꯝꯗ ꯂꯩꯕ ꯌꯥꯗꯕꯗꯒꯤ ꯂꯝꯕꯤꯗ ꯀꯣꯏꯆꯠ ꯆꯠꯇꯨꯅ ꯂꯩꯔꯦ꯫ ꯍꯟꯗꯛ ꯃꯅꯤꯄꯨꯔꯗ ꯂꯦꯟ ꯌꯥꯎꯅ ꯑꯀꯟꯕ ꯅꯣꯡꯂꯩ ꯅꯨꯡꯁꯤꯠ ꯁꯤꯠꯇꯨꯅ ꯄꯥꯛ ꯁꯟꯅ ꯑꯃꯥꯡ ꯑꯇꯥ ꯊꯣꯛꯈ꯭ꯔꯕ ꯃꯇꯨꯡꯗ ꯑꯃꯨꯛ ꯏꯆꯥꯎ ꯊꯣꯔꯛꯄꯗꯒꯤ ꯃꯅꯤꯄꯨꯔꯒꯤ ꯇꯥꯡꯂꯕ ꯄꯣꯅꯤ ꯍꯥꯏꯅ ꯈꯪꯅꯔꯤꯕ ꯁꯒꯣꯜ ꯃꯈꯜꯁꯤꯡ ꯑꯁꯤ ꯃꯅꯤꯄꯨꯔꯒꯤ ꯏꯝꯐꯥꯜꯒꯤ ꯑꯀꯣꯏꯕꯗ ꯂꯩꯕ ꯂꯝꯖꯥꯎ ꯁꯣꯔꯣꯛꯇ ꯀꯣꯏꯆꯠ ꯆꯠꯇꯨꯅ ꯂꯩꯔꯦ꯫ ꯃꯔꯨꯑꯣꯏꯅ ꯂꯝꯐꯦꯜꯄꯥꯠꯇ ꯃꯅꯤꯄꯨꯔ ꯂꯩꯉꯥꯛꯅ ꯁꯒꯣꯜꯁꯤꯡꯒꯤ ꯂꯩꯐꯝ ꯆꯥꯐꯝ ꯂꯝ ꯑꯦꯀꯔ 30 ꯄꯔꯃꯅꯦꯟꯠ ꯑꯣꯏꯅ ꯄꯤꯗꯨꯅ ꯊꯝꯂꯤꯕ ꯑꯁꯤꯗ ꯏꯁꯤꯡ ꯏꯆꯥꯎꯅ ꯃꯔꯝ ꯑꯣꯏꯗꯨꯅ ꯊꯣꯔꯛꯂꯒ ꯂꯝꯖꯥꯎ ꯁꯣꯔꯣꯛꯇ ꯀꯣꯏꯆꯠ ꯆꯠꯄꯒꯤ ꯊꯧꯑꯣꯡ ꯑꯁꯤ ꯊꯣꯔꯛꯂꯤꯕꯅꯤ꯫ ꯃꯁꯤꯅ ꯃꯔꯝ ꯑꯣꯏꯗꯨꯅ ꯑꯆꯠ ꯑꯋꯣꯛꯇ ꯑꯁꯨꯛꯀꯤ ꯃꯇꯤꯛ ꯈꯨꯗꯣꯡꯆꯥꯗꯕ ꯃꯥꯌꯣꯛꯅꯔꯦ꯫ ꯃꯃꯥꯡꯊꯛꯇ ꯁꯒꯣꯜꯁꯤꯡ ꯑꯁꯤꯅ ꯂꯝꯕꯤ ꯂꯝꯖꯥꯎ ꯁꯣꯔꯣꯛꯇ ꯀꯣꯏꯆꯠ ꯆꯠꯇꯨꯅ ꯂꯩꯕꯗꯒꯤ ꯂꯝꯕꯤꯗ ꯂꯥꯛꯄ ꯃꯤꯑꯣꯏꯗ ꯀꯥꯎꯕꯗꯒꯤ ꯑꯁꯣꯛ ꯑꯄꯟ ꯊꯣꯛꯈꯤꯕ ꯂꯩꯈ꯭ꯔꯕꯅꯤ꯫ ꯒꯥꯔꯤꯒꯤ ꯍꯣꯔꯟ ꯀꯌꯥꯅ ꯄꯥꯈꯠꯄꯗꯒꯤ ꯆꯦꯟꯊꯣꯔꯛꯄꯗꯒꯤ ꯒꯥꯔꯤ ꯊꯧꯗꯨꯅ ꯂꯥꯛꯄꯗ ꯆꯦꯟꯁꯤꯟꯗꯨꯅ ꯊꯦꯡꯒꯥꯏꯕꯗꯒꯤ ꯑꯦꯛꯁꯤꯗꯦꯟꯠ ꯊꯣꯛꯇꯨꯅ ꯑꯁꯣꯛ ꯑꯄꯟ ꯀꯌꯥ ꯅꯪꯈ꯭ꯔꯕꯅꯤ꯫ ꯂꯣꯏꯅꯅ ꯃꯤ ꯁꯤꯕ ꯐꯥꯎꯕ ꯌꯥꯎꯈ꯭ꯔꯕꯅꯤ꯫ ꯃꯁꯤꯗ ꯅꯠꯇꯅ ꯇꯥꯡꯂꯕ ꯄꯣꯅꯤ ꯀꯌꯥ ꯒꯥꯔꯤꯅ ꯊꯣꯝꯂꯝꯕꯗꯒꯤ ꯃꯈꯣꯡ ꯇꯦꯛꯄ ꯑꯃꯁꯨꯡ ꯑꯁꯤ ꯑꯅꯥ ꯀꯌꯥꯁꯨ ꯌꯥꯎꯈ꯭ꯔꯕꯅꯤ꯫ ꯃꯩꯇꯩ ꯁꯒꯣꯜ ꯍꯥꯏꯅꯁꯨ ꯈꯪꯅꯔꯤꯕ ꯄꯣꯅꯤ ꯑꯁꯤ ꯃꯅꯤꯄꯨꯔꯒꯤ ꯄꯨꯋꯥꯔꯤꯒ ꯁꯥꯒꯣꯟꯅꯗꯨꯅ ꯂꯥꯛꯈ꯭ꯔꯕ ꯇꯥꯡꯂꯕ ꯃꯅꯤꯄꯨꯔꯒꯤ ꯂꯟ ꯑꯃꯅꯤ꯫ ꯃꯁꯤ ꯁꯒꯣꯜ ꯀꯥꯡꯖꯩ ꯍꯥꯏꯔꯤꯕ ꯃꯁꯥꯟꯅ ꯑꯁꯤ ꯃꯥꯂꯦꯝꯒꯤ ꯊꯥꯛꯇ ꯃꯅꯤꯄꯨꯔꯗꯒꯤ ꯍꯧꯗꯣꯛꯄꯅꯤ ꯍꯥꯏꯕꯁꯨ ꯌꯥꯅꯈ꯭ꯔꯕꯅꯤ꯫ ꯃꯅꯤꯄꯨꯔ ꯂꯩꯉꯥꯛꯅꯁꯨ ꯃꯅꯤꯄꯨꯔꯒꯤ ꯄꯣꯅꯤ ꯀꯟꯅꯅꯕ ꯊꯧꯔꯥꯡ ꯀꯌꯥ ꯂꯧꯈꯠꯇꯨꯅ ꯂꯥꯛꯈ꯭ꯔꯕꯅꯤ꯫ ꯃꯅꯤꯄꯨꯔꯒꯤ ꯄꯣꯅꯤ ꯑꯁꯤ ꯉꯥꯛꯄꯤ ꯁꯦꯟꯕꯤꯅꯕ ꯂꯩꯇꯕꯗꯒꯤ ꯃꯁꯤꯡ ꯅꯣꯡꯃ ꯅꯣꯡꯃꯒꯤ ꯍꯟꯊꯔꯛꯄꯗꯒꯤ ꯏꯪ 2016ꯇ Manipur Pony Conservation and Development Policy, MPCDP ꯁꯦꯝꯗꯨꯅ ꯁꯒꯣꯜ ꯀꯟꯅꯅꯕ ꯊꯧꯔꯥꯡ ꯂꯧꯈꯠꯇꯨꯅ ꯂꯥꯛꯈꯤ꯫ ꯂꯣꯏꯅꯅ ꯊꯧꯔꯥꯡ ꯀꯌꯥ ꯁꯦꯝꯈꯤ꯫ ꯏꯪ 2003ꯗ ꯁꯒꯣꯜ 1,894 ꯂꯩꯔꯝꯕꯗꯒꯤ ꯏꯪ 2019ꯗ ꯁꯒꯣꯜ 1,089 ꯈꯛ ꯂꯩꯈꯤ꯫ ꯃꯁꯤꯅ ꯃꯅꯤꯄꯨꯔ ꯄꯣꯅꯤ ꯀꯟꯕ ꯑꯃꯗꯤ ꯃꯁꯤꯡ ꯍꯦꯟꯒꯠꯅꯕ ꯊꯧꯔꯥꯡ ꯀꯌꯥ ꯂꯧꯈꯠꯈꯤꯕꯅꯤ꯫ ꯃꯅꯤꯄꯨꯔ ꯄꯣꯅꯤꯒꯤꯗꯃꯛ ꯀ꯭ꯂꯕ 26 ꯂꯣꯝ ꯂꯩꯔꯤꯕꯅꯤ꯫ ꯃꯅꯤꯄꯨꯔ ꯄꯣꯅꯤꯒꯤꯗꯃꯛ ꯀ꯭ꯂꯕ 26 ꯂꯣꯝ ꯂꯩꯔꯤꯕꯅꯤ꯫ Manipur Horse Riding and Polo Associationꯁꯨ ꯂꯩꯔꯤꯕꯅꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯂꯩꯉꯥꯛ ꯂꯥꯛꯄꯗꯒꯤꯁꯨ ꯄꯣꯅꯤ ꯀꯟꯅꯅꯕ ꯊꯧꯔꯥꯡ ꯀꯌꯥ ꯄꯥꯏꯈꯠꯇꯨꯅ ꯂꯥꯛꯂꯤ꯫ ꯂꯣꯏꯅꯅ ꯃꯅꯤꯄꯨꯔꯒꯤ ꯇꯥꯡꯂꯕ ꯁꯉꯥꯏ ꯐꯦꯁꯇꯤꯚꯦꯜ ꯃꯇꯝꯗ ꯃꯥꯂꯦꯝꯒꯤ ꯊꯥꯛꯇ ꯄꯣꯂꯣ ꯇꯣꯔꯅꯥꯃꯦꯟꯠ ꯑꯃ ꯍꯥꯞꯇꯨꯅ ꯇꯨꯔꯤꯁꯠꯁꯤꯡꯒꯤ ꯄꯨꯛꯅꯤꯡ ꯆꯤꯡꯁꯤꯟꯅꯕ ꯍꯣꯠꯅꯔꯤꯕꯅꯤ꯫ ꯍꯩꯉꯥꯡ ꯆꯤꯡꯗ ꯇꯨꯔꯤꯁꯠꯁꯤꯡꯒꯤ ꯄꯨꯛꯅꯤꯡ ꯆꯤꯡꯁꯤꯟꯅꯕ ꯁꯒꯣꯜꯒꯤ ꯃꯤꯇꯝ ꯑꯃ ꯁꯒꯣꯜ ꯁꯥꯟꯅꯔꯣꯏ ꯑꯃ ꯌꯥꯎꯅ ꯆꯥꯎꯅ ꯁꯥꯗꯨꯅ ꯊꯝꯂꯤꯕꯅꯤ꯫ ꯍꯩꯉꯥꯡ ꯆꯤꯡꯒꯤ ꯃꯅꯥꯛꯇ ꯂꯩꯕ ꯀꯤꯂꯣꯃꯤꯇꯔ 7 ꯔꯣꯝꯒꯤ ꯁꯒꯣꯜꯒꯤ ꯂꯩꯐꯝ ꯑꯃꯁꯨ ꯁꯦꯝꯒꯠꯄ ꯍꯧꯈ꯭ꯔꯕꯅꯤ꯫ ꯑꯁꯤꯒꯨꯝꯕ ꯇꯥꯟꯐꯝ ꯑꯁꯤꯗ ꯂꯝꯖꯥꯎ ꯁꯣꯔꯣꯛꯇ ꯀꯣꯏꯆꯠ ꯆꯠꯇꯨꯅ ꯂꯝꯕꯤ ꯆꯠꯊꯣꯛ ꯆꯠꯁꯤꯟꯗ ꯈꯨꯗꯣꯡꯆꯥꯗꯕ ꯃꯥꯌꯣꯛꯅꯔꯤꯕ ꯑꯁꯤ ꯀꯣꯛꯍꯟꯅꯕ ꯂꯩꯉꯥꯛꯅ ꯃꯤꯠꯌꯦꯡ ꯆꯪꯕ ꯇꯉꯥꯏꯐꯗ꯭ꯔꯦ꯫